ꯀꯣꯛ ꯌꯥꯝ ꯉꯥꯎꯒꯟꯕ ꯃꯤꯗꯨꯃꯗꯤ ꯇ꯭ꯔꯥꯏ ꯁꯨꯡꯇꯧ ꯇꯧꯕꯤꯔꯨꯅꯨꯀꯣ꯫ ꯁꯤ ꯄꯨꯔꯥ ꯀꯣꯛꯁꯦ ꯀꯩꯅꯣꯝ ꯇꯧ ꯂꯩ, ꯍꯥꯏꯅ ꯅꯨꯡꯉꯥꯏꯇꯦꯕ꯫ ꯃꯌꯥꯝ, ꯍꯧꯖꯤꯛ ꯁꯥꯟꯅꯗꯣꯏꯕ ꯒꯦꯝꯁꯤꯅ ꯀꯩꯅꯣꯅꯦ, ꯑꯩꯈꯣꯏꯒꯤ ꯀꯣꯛ ꯉꯥꯎꯕꯤ ꯒꯦꯝ꯫ ꯁꯤꯗ ꯀꯣꯛꯁꯦ ꯉꯥꯎꯍꯜꯂꯅꯤ ꯃꯤꯁꯦ, ꯑꯗꯨꯒ ꯁꯤꯒꯤ ꯄꯣꯔꯣꯏꯁꯦ ꯇꯂꯞ ꯈꯤꯜꯂꯛꯇꯣꯏꯕ꯫ ꯑꯗꯨꯗꯤ ꯀꯣꯛ ꯉꯥꯎꯕꯗꯣ ꯍꯧꯔꯛꯑꯒꯦ꯫ ꯑꯦꯛꯁꯄ꯭ꯂꯦꯟ ꯃꯈꯥ ꯌꯥꯝ ꯁꯥꯡꯅ ꯀꯨꯏꯅ ꯇꯧꯔꯔꯣꯏꯒꯦ꯫ ꯀꯣꯛ ꯉꯥꯎꯕ ꯆꯠꯂꯒꯦ꯫ ꯅꯠꯇꯦ, ꯅꯠꯇꯦ, ꯆꯠꯄ ꯍꯧꯗ꯫ ꯌꯥꯔꯦꯀꯣ? ꯃꯤ ꯑꯃꯅ ꯃꯁꯤꯡ ꯊꯤꯌꯨꯀꯣ꯫ 2, 3, 4, 5, 6, 7, 8, 9, 10. ꯔꯥꯎꯟ 10 ꯍꯥꯏꯔꯒ ꯃꯥꯁꯦ꯫ ꯃꯇꯝ ꯀꯅꯥꯅ ꯈ꯭ꯋꯥꯏ ꯆꯪꯉꯤ, ꯀꯅꯥꯅ ꯈ꯭ꯋꯥꯏꯗꯒꯤ ꯊꯨꯏ ꯌꯦꯡꯗꯣꯏꯅꯦ ꯑꯁꯤ ꯈꯤꯟꯕꯗ꯫ ꯌꯥꯗ꯭ꯔꯦ, ꯌꯥꯗ꯭ꯔꯦ꯫ ꯐꯦꯜ ꯑꯣꯏꯔꯦ꯫ ꯑꯣꯀꯦ꯫ 16꯫ ꯑꯣꯀꯦ꯫ ꯁꯦꯀꯦꯟꯒꯤ ꯑꯃ ꯂꯥꯛꯑꯣ꯫ ꯄꯥꯔꯤ ꯆꯠꯂꯣ꯫ ꯄꯥꯔꯤ ꯇꯞꯃꯜꯂꯦ꯫ ꯇꯞꯃꯜꯂꯦ, ꯇꯞꯃꯜꯂꯦ꯫ ꯃꯤꯠ ꯎꯏꯁꯜꯂꯣ, ꯃꯤꯠ ꯎꯏꯁꯜꯂꯣ꯫ ꯃꯤꯠ ꯎꯏꯁꯜꯂ ꯌꯥꯔꯔꯣꯏ꯫ ꯃꯤꯠ ꯎꯏꯁꯟꯕ ꯌꯥꯗꯦ꯫ ꯃꯤꯠ ꯎꯏꯁꯟꯕ ꯌꯥꯗꯦꯕ꯫ ꯇꯞꯃꯜꯂꯦ, ꯇꯞꯃꯜꯂꯦ, ꯇꯞꯃꯜꯂꯦ꯫ ꯑꯣꯖꯥ! ꯃꯥꯗꯤ ꯉꯥꯎꯗꯦꯗ꯫ ꯌꯥꯝ ꯄꯥꯏꯁꯜꯂꯨꯔꯅꯨ꯫ ꯃꯥꯗꯤ ꯉꯥꯎꯗꯦ, ꯃꯥꯗꯤ꯫ ꯉꯥꯎꯗꯤ ꯉꯥꯎꯋꯦ꯫ ꯑꯗꯨ ꯑꯣꯏꯁꯨ ꯃꯥꯏ ꯈꯨꯎꯪꯁꯦ ꯌꯥꯗꯦ, ꯐꯣꯜ ꯇꯥꯏ꯫ ꯈꯤꯇꯪ ꯊꯨꯅ ꯎꯪꯒꯗꯕꯅꯦ꯫ ꯑꯗ ꯃꯥ ꯇꯪꯈꯥꯏꯗꯣ ꯃꯤꯠ ꯎꯏꯁꯜꯂ ꯎꯪꯈ꯭ꯔꯦꯕ꯫ ꯉꯝꯖꯔꯒꯗꯤ ꯃꯥꯏꯀꯦꯜ ꯖꯦꯛꯁꯟ ꯁ꯭ꯄꯤꯟ ꯇꯧꯔꯛꯑꯣ꯫ ꯌꯥꯔꯦ꯫ ꯑꯩ ꯕꯪ ꯕꯪ ꯂꯥꯎꯔꯤ꯫ ꯃꯤꯠ ꯎꯏꯁꯜꯂ ꯉꯥꯎꯕ꯭ꯔꯥ? ꯀꯔꯤꯅꯣ ꯃꯥ ꯀꯥꯏꯅ ꯆꯠꯈ꯭ꯔꯤꯁꯤꯕꯣ? ꯃꯥꯏ ꯊꯋꯥꯏ ꯌꯨ ꯉꯥꯎꯕꯒ ꯁꯥꯕ ꯃꯥꯜꯂꯦ꯫ ꯀꯩꯅꯣ ꯃꯥꯏ ꯇꯧꯁꯤꯟꯅꯕ ꯌꯥꯝ ꯃꯥꯜꯂꯦ꯫ 15꯫ ꯇꯧꯒꯦ꯫ ꯑꯣꯀꯦ꯫ ꯅꯠꯇꯕ ꯇꯧꯁꯤꯟꯅꯕ ꯃꯥꯜꯂꯦ ꯍꯥꯏꯕꯅꯤ꯫ 1, 2, 3, 4. ꯅꯥꯔꯥꯌꯟꯅ ꯎꯪꯕ ꯃꯥꯟꯗ꯭ꯔꯣ? 9, 10, ꯌꯥꯔꯦ꯫ ꯉꯥꯏꯈꯣ, ꯌꯥꯗ꯭ꯔꯦ, ꯁ꯭ꯋꯥꯏ ꯌꯧꯔꯀꯥꯟꯗ꯫ ꯇꯨ, ꯌꯥꯔꯦ, ꯇꯨ꯫ 6꯫ 1, 2, 3, 4, 5, 20ꯃꯨꯛ ꯇꯧꯁꯤꯀꯣ꯫ 7, 8, 9, 10. ꯃꯥꯗꯤ ꯌꯥꯝ ꯅꯣꯔꯃꯦꯜ ꯇꯥꯏꯗ꯫ ꯅꯨꯡꯇꯤꯒꯤ ꯎꯪ ꯂꯩꯔꯦ ꯃꯣꯏꯗꯤ꯫ ꯍꯣꯏꯅꯦ꯫ 3 ꯁꯦꯀꯦꯟ꯫ ꯃꯥꯗꯤ ꯑꯁꯦꯡꯕ ꯅꯨꯡꯇꯤꯒꯤ ꯎꯪꯉ ꯂꯩꯕ ꯃꯤꯅꯤꯅ꯫ ꯑꯩꯒꯤꯗꯤ꯫ 1, 2, ꯀꯣꯛ ꯉꯥꯎꯋꯦ꯫ 3, ꯇꯝꯃꯜꯂꯦ꯫ 4, 5, 6, ꯍꯦ, ꯍꯦ, ꯍꯦ꯫ ꯍꯦ꯫ ꯃꯀꯣꯛ ꯀꯥꯏꯔꯦ꯫ ꯃꯌꯥꯝ, ꯑꯩꯈꯣꯏꯁꯦ ꯈꯔ ꯇꯧꯕ ꯅꯠꯇꯦꯀꯣ, ꯇꯁꯦꯡꯅ ꯌꯥꯝ ꯉꯥꯎꯋꯦ, ꯐꯖꯅ ꯉꯥꯎꯋꯦ꯫ ꯃꯤꯠ ꯁꯣꯛꯄ ꯃꯤꯗꯨꯅꯁꯨ ꯍꯦꯟꯅ ꯉꯥꯎꯅꯤ꯫ ꯑꯩꯈꯣꯏ ꯆꯦꯁꯦ ꯃꯤꯠ ꯌꯥꯝ ꯁꯣꯛꯄꯅꯤꯅ ꯃꯥꯅ ꯉꯥꯎꯕ ꯍꯦꯜꯂꯦꯕꯀꯣ꯫ ꯃꯣꯏ ꯈꯔ ꯈꯔ ꯇꯣꯏ ꯇꯣꯏ ꯁꯥꯟꯅꯕ ꯃꯤꯕꯨꯗꯤ ꯀꯩꯁꯨ ꯇꯧꯗꯦ꯫ ꯑꯩꯁꯨ ꯁꯤꯒꯤꯁꯤꯗ ꯐꯖꯅ ꯂꯩꯊꯠꯂꯨꯔ ꯃꯇꯨꯡꯗ ꯀꯣꯛꯁꯦ ꯍꯧꯖꯤꯛꯐꯥꯎ ꯀꯥ ꯍꯦꯟꯅ ꯅꯨꯡꯉꯥꯏꯇꯕꯩ ꯇꯥꯏꯞ ꯇꯧꯋꯦ꯫ ꯚꯤꯗꯤꯑꯣ ꯏꯗꯤꯠ ꯇꯧꯕꯩ ꯀꯨꯏꯅ ꯌꯦꯡꯕꯒ ꯄꯨꯂꯞ ꯄꯨꯟꯁꯤꯜꯂꯒ꯫ ꯀꯩꯅꯣꯅꯦꯍꯦ? ꯆꯦ ꯏꯁꯇꯥꯗꯣ ꯍꯧꯒꯠꯂꯣ, ꯉꯥꯛꯇꯪ ꯊꯝꯕꯤꯔꯣ, ꯑꯗꯣ ꯑꯃꯃꯨꯛ ꯂꯥꯛꯑꯣ꯫ 20ꯔꯛ ꯎꯪꯕꯗꯣ ꯅꯪ ꯌꯥꯎꯒꯗ꯭ꯔꯣ? ꯉꯥꯏꯈꯣꯀꯣ꯫ ꯆꯦ ꯏꯁꯇꯥ? ꯆꯦ ꯎꯆꯤꯇꯥ? 20ꯂꯛ ꯎꯪꯗꯧ ꯋꯥꯠꯂꯤ꯫ ꯌꯥꯔꯦ꯫ ꯀꯩꯁꯨ ꯇꯧꯗꯦꯗ, ꯀꯩꯁꯨ ꯇꯧꯗꯦꯗ꯫ ꯌꯥꯝ ꯅꯨꯡꯉꯥꯏꯖꯩꯗ꯫ ꯄꯨꯔꯥ ꯅꯣꯔꯃꯦꯜꯅꯤ ꯀꯩꯅꯣ ꯇꯧꯔꯤ ꯃꯣꯏꯗꯤ꯫ 5꯫ 1, 2, 3, 4, 5, 6, 7, 8, 9, 9꯫ ꯑꯃꯨꯛ ꯋꯥꯠꯂꯤ꯫ ꯑꯩꯗꯤ ꯃꯤꯠ ꯌꯥꯖꯗꯕꯩꯅꯦ꯫ ꯕꯣꯔꯣ, ꯑꯩꯗꯤ ꯌꯥꯝ ꯂꯥꯏꯃꯜꯂꯤꯗ꯫ ꯑꯩꯗꯤ ꯃꯤꯠ ꯌꯥꯗꯕꯩꯅꯦ ꯍꯥꯏꯕ꯫ 1, 2, 3, 4, 5, 6, 7, 8꯫ ꯀꯥꯏꯗꯅꯣ, ꯀꯥꯏꯗꯅꯣ? ꯃꯣꯏꯗꯤ ꯁꯞꯄꯣꯔꯠ ꯌꯥꯎꯋꯤꯅ, ꯑꯩꯈꯣꯏꯗꯤ ꯁꯞꯄꯣꯔꯠ ꯌꯥꯎꯗꯕꯤ ꯇꯨꯔꯤꯅꯦ꯫ ꯀꯩꯅꯣ? ꯕꯣꯔꯣ ꯁꯤ ꯂꯩꯔꯦ꯫ ꯌꯥꯏꯌꯦ꯫ ꯑꯩꯅ ꯍꯧꯖꯤꯛ ꯀꯣꯛꯇ ꯈꯤꯇꯪ ꯐꯥꯒꯦꯕꯨ ꯉꯝꯗ꯭ꯔꯕꯅꯦ ꯏꯁꯥꯁꯤꯁꯨ꯫ ꯇꯞꯄꯦ ꯅꯪꯒꯤꯗꯨꯗꯤ꯫ ꯑꯦ, ꯁꯣꯝꯗꯅꯦ, ꯁꯣꯝꯗꯅꯦ꯫ ꯀꯩꯅꯣ ꯌꯥ? ꯇꯨꯒꯦ ꯇꯧꯔꯝꯃꯒ ꯀꯌꯥꯅꯣ? ꯀꯌꯥꯅꯣ? ꯀꯌꯥ? ꯑꯣ꯫ ꯇꯥꯏꯃꯔ ꯄꯥꯏꯌꯨ, ꯇꯥꯏꯃꯔ ꯄꯥꯏꯌꯨ꯫ ꯇꯥꯏꯃꯔ ꯄꯥꯏꯌꯨ꯫ ꯃꯣꯏ ꯑꯍꯨꯝ ꯇꯧꯅꯤ꯫ ꯃꯁꯤꯡ ꯍꯦꯟꯅ ꯎꯪꯉꯒ꯫ ꯄꯥꯏꯍꯧꯗ꯭ꯔꯦ, ꯃꯥꯗꯤ ꯊꯝꯅꯕ꯫ ꯌꯩꯗꯨꯛ ꯌꯥꯎꯗꯅ ꯍꯧꯖꯤꯛ꯫ ꯂꯥꯎ, ꯑꯗꯨ ꯑꯩ ꯈꯥꯡ ꯉꯝꯗ꯭ꯔꯦꯕ ꯀꯩꯝꯇ꯫ ꯑꯗꯨꯃꯥꯏꯅ ꯂꯣꯡꯉꯛꯀꯅꯤꯗꯤ ꯈꯜꯂꯝ ꯅꯪ ꯈꯜꯂꯝ ꯌꯥꯔꯦꯀꯣ? ꯅꯪ 20 ꯂꯧꯅꯕꯀꯣ꯫ ꯑꯗꯨꯗꯤ ꯎꯪꯉꯣ, ꯅꯪ 20, 25 ꯎꯪꯉꯣ ꯅꯪ꯫ ꯃꯥꯅ 25꯫ 25ꯗꯪ ꯎꯪꯉꯣ ꯃꯥꯗꯤ꯫ 20, 20꯫ ꯍꯣꯏ, ꯃꯥ 25ꯗꯪ ꯎꯪꯉꯣ꯫ ꯌꯦꯡꯁꯦꯕ꯫ ꯑꯗꯨꯗꯤ ꯌꯥꯔꯣꯏꯍꯦ꯫ 20 ꯎꯪꯉꯣ꯫ ꯑꯗꯨ ꯑꯦ, ꯌꯥꯅꯤ, ꯃꯥꯗꯤ ꯑꯎꯪꯕꯤ ꯁꯥꯟꯅꯕꯅꯦ꯫ ꯌꯥꯔꯦ꯫ ꯎꯪꯉꯣ, ꯌꯥꯔꯦ꯫ ꯍꯣꯏ, ꯎꯪꯕꯤ ꯁꯥꯟꯅꯕꯅꯦ꯫ 1, 2, 3, 4, 5, ꯑꯗꯨꯁꯨ ꯄꯨꯔꯛꯀꯅꯤ, ꯍꯥꯏꯐꯦꯠ ꯌꯦꯡꯉꯨꯀꯣ꯫ ꯃꯥꯏ ꯁꯥꯏꯗꯣ ꯍꯨꯏ ꯎꯠꯀꯦ ꯍꯥꯏꯅꯦ꯫ 15, 16, 17, 18, 19, 20, 21, ꯉꯝꯃꯦ ꯍꯥꯏꯕ ꯃꯣꯏꯗꯤ ꯌꯥꯝꯅ꯫ ꯃꯥꯁꯦ ꯌꯨ ꯈꯤꯇꯪ ꯈꯛ ꯉꯥꯎꯕ ꯃꯥꯜꯂꯦ꯫ ꯌꯦꯡꯉꯣ꯫ ꯇꯥꯏꯃꯔ ꯀꯩꯅꯣ? ꯑꯌꯥ! ꯃꯥ ꯅꯨꯡꯉꯥꯏꯇꯦ, ꯌꯦꯡꯍꯧꯗ꯭ꯔꯦ ꯚꯤꯗꯤꯑꯣꯗ ꯌꯦꯡꯕꯗ꯫ ꯑꯌꯥ! ꯑꯌꯥ! ꯅꯤꯀꯣ꯫ ꯍꯦ, ꯇꯥꯏꯃꯔ ꯌꯦꯡꯉꯣ, ꯇꯥꯏꯃꯔ ꯌꯦꯡꯉꯣ꯫ ꯅꯤꯄꯥꯟ, ꯃꯥꯄꯟ, ꯌꯥꯗ꯭ꯔꯤ꯫ 18, 19, 20, ꯊꯨꯖꯤꯜꯂꯣ, ꯊꯨꯖꯤꯜꯂꯣ꯫ 21, 22, 23. ꯂꯥꯛꯑꯣ, ꯌꯥꯔꯦ, ꯂꯥꯛꯑꯣ, ꯌꯥꯔꯦ, ꯂꯥꯛꯑꯣ꯫ ꯑꯗꯨꯝ ꯄꯨꯡ ꯆꯦ ꯂꯩꯕꯣꯅꯦ, ꯌꯥ꯫ ꯒ꯭ꯌꯥꯟ ꯂꯥꯛꯑꯦ, ꯒ꯭ꯌꯥꯟ ꯂꯥꯛꯑꯦ, ꯒ꯭ꯌꯥꯟ ꯂꯥꯛꯑꯦ꯫ ꯍꯥ? ꯕꯦꯔꯥ ꯀꯥꯏ ꯀꯥꯏ ꯅꯪ ꯇꯧꯁꯟꯅꯩ ꯑꯣꯏꯔꯝꯅꯤ꯫ ꯀꯩꯅꯣ ꯈꯪꯗꯦ꯫ ꯑꯩꯁꯨ ꯉꯥꯎꯋꯦꯕ꯫ ꯌꯥꯔꯕ? ꯌꯥꯔꯦ꯫ One. Two, three, four, five, ꯑꯣꯖꯥ ꯌꯧꯗꯦ, ꯌꯧꯗꯦ꯫ ꯑꯣꯖꯥ ꯄꯥꯏ꯫ ꯌꯧꯗꯦ ꯌꯥꯔꯣꯏ꯫ ꯑꯉꯥꯎꯕ ꯃꯥꯜꯂꯦ꯫ 17, 18, 19, 20. ꯉꯥꯎꯗꯦ, ꯉꯥꯎꯗꯦ, ꯃꯥ ꯉꯥꯎꯗꯦ꯫ ꯃꯥ ꯉꯥꯎꯗꯦ, ꯃꯥ ꯉꯥꯎꯗꯦ꯫ ꯑꯣꯖꯥ, ꯌꯥꯕ ꯅꯠꯇꯦꯀꯣ꯫ ꯑꯁ, ꯑꯁꯦꯡꯕꯁꯨ ꯉꯥꯎꯋꯦ꯫ ꯁꯤꯗ ꯆꯪꯒꯦ ꯇꯧꯋꯦꯕꯀꯣ ꯏꯁꯥꯁꯦ꯫ ꯑꯗꯨ ꯁꯨꯃꯥꯏꯅ ꯆꯠ ꯂꯩꯕ꯫ ꯑꯗꯨꯝ ꯎꯪ ꯂꯩꯌꯦꯕ꯫ ꯑꯩ ꯐꯥꯔꯤꯅꯦ, ꯇꯣꯝꯕꯤ ꯎꯪ ꯂꯩꯕ꯫ ꯉꯥꯏꯈꯣ, ꯉꯥꯏꯈꯣ꯫ ꯎꯪꯁꯤꯔꯣ? ꯌꯥꯔꯣꯏ, ꯀꯥꯏꯗꯒꯤ꯫ ꯎꯪꯁꯤꯔꯣ? ꯁꯨꯛꯉꯝꯃꯣꯏ, 10ꯗꯪ ꯎꯪꯕꯗꯣ ꯀꯩꯅꯣ ꯇꯧ꯫ ꯅꯪ ꯀꯩ, ꯅꯪꯗꯤ ꯀꯩꯁꯨ ꯇꯧꯗꯦ ꯍꯥꯏꯗ꯫ ꯃꯤꯠꯀ ꯈꯔ ꯁꯣꯛꯂꯛꯄꯩꯔ? ꯅꯪ ꯀꯩꯁꯨ ꯇꯧꯗꯦꯗ ꯅꯪꯗꯤ꯫ ꯇꯧꯒꯦ ꯇꯧꯋꯦ꯫ ꯂꯩꯕꯥꯛꯁꯦ ꯐꯥꯕꯅꯦꯕ ꯁꯨꯃꯥꯏꯅ꯫ ꯁꯨꯡꯌꯥ ꯌꯥꯗꯕ, ꯑꯗꯨꯝ ꯎꯪ ꯂꯩꯕ꯫ ꯀꯔꯝ ꯀꯥꯟ ꯂꯦꯞꯇꯣꯏꯅꯣ ꯁꯤꯕꯨ? ꯂꯣꯏꯁꯤꯜꯂꯁꯤ ꯑꯗꯨꯗꯤ꯫ ꯇꯦꯀꯥ, ꯁꯦ꯫ ꯑꯩ ꯇꯧ ꯍꯥꯏꯔꯣ? ꯑꯩ ꯍꯥꯏꯐꯦꯠ ꯇꯧꯔꯁꯦ꯫ ꯑꯣꯏꯌꯦ꯫ ꯇꯧꯈꯤꯒꯦ ꯍꯥꯏꯔꯣ? ꯁꯦ, ꯑꯣꯇꯦꯀꯥꯒꯤ ꯑꯃꯨꯛ ꯌꯦꯡꯁꯤꯀꯣ꯫ ꯑꯣꯇꯦꯀꯥ 25꯫ ꯃꯁꯤꯡ ꯂꯩꯇꯕꯤꯗ ꯀꯌꯥꯕꯨ ꯉꯝꯃꯤ ꯑꯗꯨꯝ ꯌꯦꯡꯉꯁꯤꯔꯣ? 25 ꯇ ꯂꯦꯡꯉꯝꯃꯣꯏ꯫ 20 ꯇꯧꯔꯣ, 20꯫ ꯅꯪ ꯀꯌꯥꯕꯨ ꯉꯝꯃꯤ ꯑꯗꯨꯝ ꯌꯦꯡꯉꯣ꯫ ꯌꯦꯡꯉꯦꯀꯣ? 20 ꯇꯧꯔꯣꯅꯦ, ꯑꯗꯨꯒ ꯂꯥꯛꯑꯣ ꯌꯥꯔꯦꯅꯦ꯫ 20 ꯐꯥꯎ ꯉꯝꯕ꯭ꯔꯥ ꯌꯦꯡꯉꯣ꯫ ꯌꯧꯗ꯭ꯔꯁꯨ ꯉꯝꯃꯣꯏ ꯃꯔꯛ, ꯑꯗꯨꯗꯤ꯫ ꯌꯧꯗ꯭ꯔꯁꯨ ꯌꯥꯏ ꯃꯔꯛꯇ꯫ ꯉꯝꯍꯜꯂꯨ ꯌꯥꯔꯦ ꯑꯗꯨꯗꯤ꯫ ꯃꯥꯏꯁꯦ ꯁ꯭ꯋꯥꯏ ꯌꯨꯡꯁꯜꯂꯛꯑꯗꯕꯅꯤ꯫ ꯁꯣꯝꯗꯁꯨ꯫ ꯃꯥꯜꯂꯦ, ꯑꯩ ꯄꯥꯈꯠꯂꯦ ꯁ꯭ꯄꯤꯗꯁꯦ꯫ ꯑꯩ ꯁꯨꯝ ꯑꯩ ꯄꯥꯗꯤ ꯄꯥꯈꯠꯂꯦ꯫ ꯑꯣꯇꯦꯀꯥ, ꯅꯪ ꯁꯣꯝ ꯈꯤꯇꯪ ꯆꯪꯁꯤꯜꯂꯣ꯫ ꯁꯨꯃꯥꯏꯅ ꯁꯨꯝ ꯆꯪꯉꯛꯀꯦ ꯇꯧꯕ꯫ ꯄꯥꯔꯤꯔꯣꯝꯗ ꯈꯤꯇꯪ ꯆꯪꯁꯤꯜꯂꯣ꯫ ꯁꯨꯝ ꯆꯠꯊꯣꯛꯈꯤ꯫ ꯌꯥꯗꯧ ꯃꯥꯟꯗꯦ꯫ ꯌꯦꯡꯉꯦꯀꯣ꯫ ꯌꯥꯔꯕꯣ? ꯏꯗꯤꯠ ꯇꯧ ꯉꯝꯃꯣꯏꯗꯣꯏ ꯑꯣꯏꯔꯗꯤ ꯌꯥꯔꯣꯏ꯫ ꯐꯠꯇ꯭ꯔꯣ? ꯀꯟꯅꯗꯤ, ꯑꯩ ꯀꯟꯅꯗꯤ ꯉꯝꯃꯣꯏ ꯑꯩꯁꯨ꯫ ꯍꯣꯏ, ꯇꯞꯅ ꯁꯨꯝ ꯎꯪꯉꯨꯅꯦ꯫ ꯍꯣꯔꯦꯟ ꯅꯨꯡꯗꯥꯡ ꯋꯥꯏꯔꯝꯐꯥꯎ꯫ ꯃꯥꯏ ꯈꯨꯡꯎꯞꯁꯦ ꯐꯥꯒꯤ ꯌꯥꯝ ꯇꯥꯏ ꯀꯩꯅꯣ꯫ ꯃꯥꯂꯪꯕ꯫ ꯃꯁꯛꯁꯦ ꯁꯨꯒꯠꯄ ꯍꯧꯔꯛꯑꯦ꯫ ꯀꯟꯅ ꯎꯪꯁꯜꯂꯨꯔꯦ ꯑꯩꯅ ꯑꯉꯥꯎꯕꯩ ꯇꯥꯏꯞꯇ꯫ ꯇꯧꯁꯟꯅꯕ ꯌꯥꯝ ꯃꯥꯜꯂꯦ ꯃꯁꯤ, ꯀꯩꯗꯩꯅꯣ ꯈꯪꯗꯦ ꯍꯥꯏꯕ꯫ ꯇꯧꯁꯟꯅꯕꯤ! ꯌꯥꯔꯣꯏ, ꯌꯥꯔꯣꯏ, ꯌꯥꯗꯦ꯫ ꯍꯣꯏ, ꯍꯣꯏ, ꯃꯣꯏ ꯃꯤꯠ ꯁꯤ ꯅꯦꯝꯊꯈ꯭ꯔꯦꯀꯣ, ꯁꯤ ꯅꯦꯝꯊꯈ꯭ꯔꯦ꯫ ꯅꯨꯡꯉꯥꯏꯇꯕꯩꯅꯦꯕ꯫ ꯑꯩ ꯃꯤꯠ ꯌꯥꯔꯦ꯫ ꯌꯦꯡꯕꯗꯕꯨꯗꯤ ꯉꯥꯎꯁꯟꯅꯕ ꯌꯥꯝ ꯃꯥꯜꯂꯦꯕꯀꯣ, ꯑꯁꯦꯡꯕꯩꯗꯤ ꯉꯥꯎꯋꯦꯕ꯫ ꯑꯁ, ꯌꯥꯗꯦ꯫ ꯁꯤ ꯁꯥꯟꯅꯔ ꯌꯦꯡꯕꯤꯌꯣ ꯃꯌꯥꯝ꯫ ꯃꯁꯤ, ꯑꯁꯤ ꯅꯨꯄꯥꯁꯤꯗꯤ ꯑꯉꯥꯎꯕꯅꯤꯅ ꯃꯥꯗꯤ ꯈꯔ ꯇꯣꯉꯥꯜꯂꯦ꯫ ꯍꯣꯏ, ꯀꯥꯏ, 20 ꯍꯦꯜꯂꯛꯄꯗ ꯐꯤꯔꯛꯀꯦ ꯇꯧꯔꯛꯏꯅꯦ꯫ ꯑꯗꯨ ꯑꯣꯏꯔꯁꯨ ꯅꯣꯔꯃꯦꯜ ꯑꯗꯨꯝ ꯑꯣꯏꯅ ꯂꯥꯛꯏꯅꯦ꯫ ꯑꯩꯗꯤ ꯈꯣꯡꯁꯨ ꯁꯣꯛꯑꯦ, ꯀꯣꯛꯁꯨ ꯀꯥꯏꯔꯦ꯫ ꯇꯧꯔꯤꯁꯤ꯫ ꯅꯣꯔꯃꯦꯜ ꯑꯗꯨꯝ ꯂꯥꯛꯑꯦ꯫ ꯀꯣꯛꯁꯨ ꯀꯥꯏꯔꯦ꯫ ꯑꯩ ꯂꯥꯛꯄꯗ ꯈꯣꯡꯁꯨ ꯀꯥꯏꯔꯦ, ꯇꯨ ꯈꯣꯡꯒ꯭ꯔꯥꯎꯁꯨ ꯁꯦꯒꯥꯏꯔꯦ꯫ ꯑꯣꯇꯦꯀꯥ, ꯉꯥꯎꯔꯤꯉꯩꯗꯨꯗ ꯚꯤꯗꯤꯑꯣ ꯑꯝꯇ ꯂꯣꯏꯁꯤꯜꯂꯝꯃꯣ꯫ ꯃꯥꯏꯁꯦ ꯅꯝꯃꯨ ꯆꯠꯁꯟꯅꯕ ꯅꯠꯇꯦ ꯑꯩꯗꯣ꯫ ꯆꯤꯆꯦ꯫ ꯀꯗꯥꯏ, ꯆꯤꯆꯦꯗꯣ꯫ ꯅꯝꯃꯛꯑꯀꯥꯟꯗ ꯀꯗꯥꯏꯅꯣ? ꯁꯨꯃꯥꯏꯅ ꯎꯪꯈꯤꯕꯒꯤ ꯈꯨꯔꯨꯒ ꯂꯣꯏ ꯁꯣꯛ ꯂꯩꯔꯝꯃꯦ ꯆꯦꯜꯇꯥꯁꯦ꯫ ꯑꯗꯣꯝꯗꯅꯦ꯫ ꯈꯣꯡꯒ꯭ꯔꯥꯎꯁꯨ ꯁꯦꯒꯥꯏꯔꯦ꯫ ꯈꯣꯡꯒ꯭ꯔꯥꯎꯁꯨ ꯁꯦꯒꯥꯏꯔꯦ꯫ ꯑꯗꯣꯝꯗꯅꯦꯕ ꯑꯗꯨꯝ ꯀꯩꯅꯣꯝ ꯇꯧꯔꯦ꯫ ꯑꯃꯗꯤ ꯂꯣꯏꯔꯦ꯫ ꯀꯩꯅꯣꯝ ꯇꯧꯔꯦ꯫ ꯑꯁ, ꯅꯝꯃꯨ ꯆꯨꯆꯨ꯫ ꯅꯝꯃꯤꯅꯦ ꯁꯤꯗꯒꯤ꯫ ꯒꯟꯖꯥ ꯉꯥꯎꯕ ꯁꯨꯃꯥꯏꯅ ꯉꯥꯎꯔꯝꯃꯣꯏꯗ, ꯒꯟꯖꯥ ꯉꯥꯎꯕꯗ꯫ ꯇꯧꯋꯦ, ꯑꯗꯨꯃꯥꯏꯅ ꯇꯧꯋꯦ꯫ ꯒꯟꯖꯥ ꯉꯥꯎꯕ ꯑꯗꯨꯃꯥꯏꯅ ꯇꯧꯕꯅꯦ꯫ ꯁꯨꯃꯥꯏꯅ ꯐꯥꯔꯒ ꯑꯗꯨꯝ ꯎꯪꯕꯗ ꯎꯪꯗꯦ꯫ ꯑꯁꯦꯡꯕꯅꯦ, ꯑꯩ ꯍꯧꯖꯤꯛꯀꯤꯗꯣ ꯑꯗꯨꯝ ꯉꯥꯎ ꯂꯩꯖꯥꯠꯅꯦ ꯏꯁꯥꯁꯦ꯫ ꯑꯗꯤꯇ꯭ꯌꯥ꯫ ꯌꯥꯎꯗ꯭ꯔꯦ, ꯐꯔꯦ꯫ ꯇꯦꯡꯀꯣꯠ, ꯇꯦꯡꯀꯣꯠ, ꯍꯟꯇꯣꯛ꯫ ꯐꯔꯦꯅꯦꯍꯦ꯫ ꯁꯦ, ꯏꯃꯥ ꯏꯄꯦꯝꯃ, ꯃꯥꯒꯤ ꯀꯩꯅꯣꯁꯦ ꯌꯦꯡꯉꯣ, ꯇ꯭ꯔꯤꯠꯃꯦꯟꯁꯦ ꯌꯦꯡꯉꯣ꯫ ꯑꯁ, ꯑꯩꯁꯨ ꯀꯣꯛꯁꯦ ꯀꯩꯅꯣꯝ ꯇꯧ ꯂꯩꯔꯦ꯫ ꯑꯩꯗꯤ ꯄꯨꯛꯁꯦ ꯑꯣꯅꯤꯡꯉꯦ꯫ ꯑꯁ, ꯑꯩꯗꯤ ꯍꯣꯔꯦꯟ ꯖꯒꯣꯏ ꯁꯥꯕ ꯎꯪꯕꯗ꯫ ꯐꯔꯦ ꯃꯌꯥꯝ, ꯚꯤꯗꯤꯑꯣ ꯂꯣꯏꯁꯤꯜꯂꯒꯦ, ꯀꯣꯛ ꯌꯥꯝ ꯉꯥꯎꯋꯦ꯫ ꯁꯤꯗꯤ ꯁꯥꯟꯅꯕ ꯌꯥꯕ ꯒꯦꯝ ꯅꯠꯇꯦ꯫ ꯃꯤ ꯁꯥꯟꯅꯔꯣꯏ ꯃꯇꯨꯡ ꯃꯅꯥꯎ ꯑꯩ꯫ ꯍꯛꯆꯥꯡ ꯁꯣꯛꯇꯧ ꯃꯥꯜꯂꯦ꯫